ꯌꯥꯅꯔꯦ JACꯒꯤ ꯃꯤꯑꯣꯏꯁꯤꯡ ꯊꯥꯗꯣꯛꯂꯒꯅꯤ꯫ ꯕꯦꯕꯤꯁꯥꯅ ꯃꯤꯁꯤꯒꯤ ꯃꯇꯥꯡꯗ ꯁꯦꯝꯈꯤꯕ JACꯒ ꯆꯤꯐ ꯃꯤꯅꯤꯁꯇꯔ ꯑꯦꯟ ꯕꯤꯔꯦꯟꯅ ꯂꯨꯆꯤꯡꯕ ꯒꯚꯔꯟꯃꯦꯟꯠꯀꯤ ꯃꯀꯣꯛ ꯊꯣꯡꯕꯁꯤꯡꯒ ꯉꯁꯤ ꯅꯨꯃꯤꯗꯥꯡ ꯆꯤꯐ ꯃꯤꯅꯤꯁꯇꯔꯒꯤ ꯕꯦꯡꯒꯂꯣꯔꯗ ꯎꯅꯈꯤꯕꯒ ꯂꯣꯏꯅꯅ ꯋꯥꯐꯝ ꯈꯔꯗ ꯌꯥꯅꯕ ꯄꯨꯔꯛꯈ꯭ꯔꯦ ꯍꯥꯏꯔꯤ꯫ ꯆꯤꯐ ꯃꯤꯅꯤꯁꯇꯔꯒꯤ ꯑꯣꯐꯤꯁꯇꯒꯤ ꯐꯪꯕ ꯄꯥꯎ ꯑꯃꯒꯤ ꯃꯇꯨꯡ ꯏꯟꯅ ꯉꯁꯤ ꯅꯨꯃꯤꯗꯥꯡ JACꯒꯤ ꯃꯤꯑꯣꯏꯁꯤꯡꯒ ꯐꯝꯃꯤꯟꯅꯔꯕ ꯑꯗꯨꯗ ꯄꯨꯂꯤꯁꯅ ꯐꯥꯗꯨꯅ ꯍꯧꯖꯤꯛ ꯍꯧꯖꯤꯛ ꯖꯦꯜꯗ ꯂꯩꯔꯤꯕ JACꯒꯤ ꯃꯤꯑꯣꯏ ꯄꯨꯝꯅꯃꯛ ꯀꯟꯗꯤꯁꯟ ꯑꯃꯠꯇ ꯌꯥꯎꯗꯅ ꯊꯥꯗꯣꯛꯄ ꯍꯥꯏꯅ ꯌꯥꯅꯈ꯭ꯔꯦ꯫ ꯉꯁꯤ ꯅꯨꯃꯤꯗꯥꯡ ꯄꯨꯡ ꯑꯃꯔꯣꯝ ꯆꯤꯐ ꯃꯤꯅꯤꯁꯇꯔꯒꯤ ꯕꯦꯡꯒꯂꯣꯔꯗ ꯐꯝꯃꯤꯟꯅꯗꯨꯅ ꯋꯥꯔꯤ ꯁꯥꯅꯕꯗ ꯌꯥꯅꯕ ꯐꯤꯚꯝ ꯑꯁꯤ ꯂꯥꯛꯈꯤꯕꯅꯤ꯫ ꯄꯟꯕ ꯌꯥꯕꯗꯤ ꯉꯁꯤ ꯊꯥꯗꯣꯛꯈꯤꯕ ꯑꯃ ꯌꯥꯎꯅ ꯄꯨꯂꯤꯁꯅ ꯐꯥꯗꯨꯅ ꯖꯦꯜꯗ ꯂꯩꯔꯤꯕ ꯃꯤꯑꯣꯏ ꯈꯔꯗꯤ ꯍꯥꯟꯅ ꯀꯣꯔꯠꯅ ꯕꯦꯜꯗ ꯊꯥꯗꯣꯛꯈ꯭ꯔꯕꯅꯤ꯫ ꯑꯃꯔꯣꯝꯗ ꯕꯦꯕꯤꯁꯥꯅ ꯃꯤꯁꯤꯒꯤ ꯃꯇꯥꯡꯗ CBIꯕꯨ ꯊꯤꯒꯠꯍꯟꯅꯕ ꯒꯚꯔꯟꯃꯦꯟꯠꯅ ꯃꯊꯧ ꯇꯥꯕ ꯊꯕꯛꯁꯤꯡ ꯂꯧꯈꯠꯈꯤꯕꯒ ꯂꯣꯏꯅꯅ CBIꯅ ꯀꯦꯁ ꯑꯁꯤ ꯀꯣꯜꯀꯥꯇꯥꯗ ꯂꯩꯕ CBI ꯌꯨꯅꯤꯠꯇ ꯁꯤꯟꯅꯗꯨꯅ ꯊꯤꯒꯠꯍꯟꯅꯕ ꯊꯧꯔꯥꯡꯁꯨ ꯇꯧꯈ꯭ꯔꯕꯅꯤ꯫ ꯉꯁꯤ ꯅꯨꯃꯤꯗꯥꯡꯒꯤ ꯃꯤꯐꯝ ꯑꯗꯨꯗ ꯒꯚꯔꯟꯃꯦꯟꯠꯀꯤ ꯃꯥꯏꯀꯩꯗ ꯆꯤꯐ ꯃꯤꯅꯤꯁꯇꯔꯗ ꯅꯠꯇꯅ ꯃꯤꯅꯤꯁꯇꯔ TS ꯁ꯭ꯌꯥꯝꯀꯨꯃꯥꯔ, ꯗꯤꯄꯨꯇꯤ ꯁ꯭ꯄꯤꯀꯔ K ꯔꯣꯕꯤꯟꯗ꯭ꯔꯣ, ꯑꯦꯗꯤꯁꯅꯦꯜ DGP L ꯀꯩꯂꯨꯟ ꯑꯃꯗꯤ ꯏꯝꯐꯥꯜ ꯋꯦꯁꯠꯀꯤ SP ꯃꯦꯘꯆꯟꯗ꯭ꯔꯁꯨ ꯌꯥꯎꯈꯤ ꯍꯥꯏꯅ ꯄꯥꯎꯒꯤ ꯂꯤꯈꯨꯟ ꯑꯁꯤꯅ ꯃꯈꯥ ꯇꯥꯔꯤ꯫ ꯑꯗꯨꯒ ꯑꯃꯔꯣꯝꯗ ꯀꯦꯁ ꯍꯟꯗꯣꯛꯇꯦ ꯑꯄꯣꯛꯄ ꯕꯦꯕꯤꯁꯥꯅ ꯃꯤꯁꯤꯒ ꯃꯔꯤ ꯂꯩꯅꯅ ꯍꯥꯏ ꯀꯣꯔꯠ ꯑꯣꯐ ꯃꯅꯤꯄꯨꯔꯗ ꯊꯥꯕ ꯀꯦꯁ ꯋꯤꯗ꯭ꯔꯣ ꯇꯧꯕ ꯂꯩꯇꯦ꯫ ꯀꯣꯔꯠꯇ ꯀꯦꯁ ꯂꯩꯔꯕꯗꯤ ꯂꯣꯀꯦꯜ MLAꯅ ꯑꯦꯁꯦꯝꯕ꯭ꯂꯤ ꯁꯦꯁꯟꯗ ꯋꯥꯍꯪ ꯄꯥꯎꯍꯪ ꯇꯧꯕ ꯌꯥꯔꯣꯏꯗꯕꯅ ꯃꯗꯨꯒꯤ ꯌꯦꯡꯂꯒ ꯀꯦꯁ ꯑꯗꯨ ꯂꯤꯐ ꯇꯧꯕꯅꯤ꯫ ꯍꯧꯖꯤꯛꯇꯤ ꯀꯦꯁ ꯑꯁꯤ ꯑꯃꯨꯛ ꯍꯟꯅ ꯍꯤꯡꯒꯠꯍꯜꯂꯒꯅꯤ ꯍꯥꯏꯅ ꯕꯦꯕꯤꯁꯥꯅꯒꯤ ꯑꯄꯣꯛꯄ ꯅꯤꯡꯊꯧꯖꯝ ꯇꯣꯝꯆꯧꯅ ꯐꯣꯡꯗꯣꯛꯈ꯭ꯔꯦ꯫ ꯉꯁꯤ ꯏꯝꯐꯥꯜꯒꯤ ꯃꯐꯝ ꯑꯃꯗ ꯄꯥꯎꯃꯤꯁꯤꯡꯒ ꯎꯅꯕ ꯑꯃꯗ ꯃꯊꯛꯀꯤ ꯋꯥꯐꯝ ꯑꯁꯤ ꯐꯣꯡꯗꯣꯛꯂꯗꯨꯅ ꯃꯍꯥꯛꯅ ꯍꯥꯏ ꯁꯦꯞꯇꯦꯝꯕꯔ 2ꯗ ISTVꯒꯤ ꯗꯤꯁꯀꯁꯟ ꯑꯋꯥꯔꯒꯤ ꯑꯦꯄꯤꯁꯣꯗ ꯑꯃꯗ ꯄꯥꯎꯆꯦ ꯑꯃꯒꯤ ꯑꯦꯗꯤꯇꯔ ꯑꯃꯅ ꯕꯦꯕꯤꯁꯥꯅ ꯃꯤꯁꯤꯒ ꯃꯔꯤ ꯂꯩꯅꯅ ꯍꯥꯏ ꯀꯣꯔꯠ ꯑꯣꯐ ꯃꯅꯤꯄꯨꯔꯗ ꯊꯥꯔꯛꯄ ꯀꯦꯁ ꯑꯃ ꯋꯤꯗ꯭ꯔꯣ ꯇꯧꯈ꯭ꯔꯦ ꯍꯥꯏꯕꯒꯤ ꯋꯥꯐꯝ ꯄꯟꯈꯤꯕꯗꯨ ꯋꯤꯗ꯭ꯔꯣ ꯇꯧꯕ ꯅꯠꯇꯦ꯫ ꯃꯤꯁꯤ ꯑꯁꯤꯒꯤ ꯃꯇꯥꯡꯗ ꯃꯍꯥꯛꯅ ꯇꯣꯝꯆꯧ ꯂꯣꯀꯦꯜ MLAꯗ ꯄꯨꯈꯠꯄꯤꯅꯕ ꯍꯥꯏꯔꯨꯕ ꯃꯇꯝꯗ ꯃꯤꯁꯤ ꯑꯁꯤꯒꯤ ꯃꯇꯥꯡꯗ ꯀꯣꯔꯠꯇ ꯀꯦꯁ ꯂꯩꯔꯕꯗꯤ ꯑꯦꯁꯦꯝꯕ꯭ꯂꯤꯗ ꯋꯥꯍꯪ ꯍꯪꯕꯗ ꯑꯀꯥꯏꯕ ꯈꯔ ꯂꯩꯒꯅꯤ ꯇꯥꯛꯄꯤꯔꯛꯄꯗꯒꯤ ꯇꯉꯥꯏꯐꯗꯅ ꯃꯇꯝ ꯈꯔꯒꯤ ꯑꯣꯏꯅ ꯀꯦꯁ ꯑꯗꯨ ꯂꯤꯐ ꯂꯧꯕꯅꯤ꯫ ꯀꯦꯁ ꯑꯗꯨ ꯂꯤꯐ ꯂꯧꯗꯨꯅ ꯂꯣꯀꯦꯜ MLAꯅ ꯕꯦꯕꯤꯁꯥꯅ ꯃꯤꯁꯤꯒꯤ ꯃꯇꯥꯡꯗ ꯑꯦꯁꯦꯝꯕ꯭ꯂꯤꯗ ꯄꯨꯈꯠꯇꯨꯅ ꯋꯥꯍꯪ ꯇꯧꯕꯗꯒꯤ ꯃꯤꯁꯤ ꯑꯁꯤ CBIꯗ ꯁꯤꯟꯅꯔꯝꯗ꯭ꯔꯦ ꯍꯥꯏꯕ ꯈꯪꯕ ꯉꯝꯂꯕꯅ ꯀꯦꯁ ꯑꯁꯤ ꯍꯤꯡꯒꯠꯅꯕ ꯍꯣꯠꯅꯔꯒꯅꯤ ꯍꯥꯏꯕ ꯋꯥꯐꯝꯁꯨ ꯃꯍꯥꯛꯅ ꯐꯣꯡꯗꯣꯛꯈꯤ꯫ ꯑꯗꯨꯒ ꯑꯃꯔꯣꯝꯗ ꯂꯩꯉꯥꯛꯅ ꯇꯧꯍꯟꯕꯅꯤ ꯍꯥꯏꯈ꯭ꯔꯦ ꯖꯣꯏꯀꯤꯁꯟꯅ꯫ ꯑꯗꯨꯒ ꯑꯃꯔꯣꯝꯗ ꯏꯁꯥꯃꯛ ꯑꯃꯗꯤ ꯑꯩꯍꯥꯛꯀꯤ ꯂꯣꯏꯅꯕꯤ ꯖꯦꯜꯗ ꯂꯩꯖꯔꯒꯦ ꯇꯣꯝꯆꯧ ꯕꯦꯕꯤꯁꯥꯅ ꯃꯤꯁꯤꯒꯤ ꯃꯇꯥꯡꯗ ꯁꯦꯝꯈꯤꯕ JACꯒꯤ ꯃꯤꯑꯣꯏ 13 ꯖꯦꯜꯗ ꯐꯥꯖꯤꯟꯗꯨꯅ ꯂꯩꯔꯤꯕꯁꯤꯡ ꯀꯟꯗꯤꯁꯟ ꯑꯃꯠꯇ ꯌꯥꯎꯗꯅ ꯊꯥꯗꯣꯛꯄꯤꯌꯨ꯫ ꯊꯥꯗꯣꯛꯄ ꯌꯥꯔꯔꯣꯏ ꯍꯥꯏꯔꯒꯅ ꯐꯥꯖꯤꯟꯗꯨꯅ ꯊꯝꯂꯤꯕ JACꯒꯤ ꯃꯤꯑꯣꯏꯁꯤꯡꯒꯤ ꯃꯍꯨꯠꯇ ꯑꯩꯍꯥꯛ ꯏꯁꯥꯃꯛ ꯑꯃꯗꯤ ꯑꯩꯍꯥꯛꯀꯤ ꯂꯣꯏꯅꯕꯤ ꯑꯣꯏꯅ ꯖꯦꯜꯗ ꯂꯩꯖꯔꯒꯦ꯫ ꯂꯩꯈꯤꯗ꯭ꯔꯕꯤ ꯏꯆꯥꯅꯨꯄꯤ ꯕꯦꯕꯤꯁꯥꯅ ꯃꯤꯁꯤꯒꯤ ꯃꯇꯥꯡꯗ ꯄꯨꯂꯤꯁꯅ ꯁ꯭ꯇꯦꯠꯃꯦꯟꯠ ꯄꯤꯌꯨ ꯍꯥꯏꯕꯗꯒꯤ ꯁ꯭ꯇꯦꯠꯃꯦꯟꯠ ꯑꯅꯤꯔꯛ ꯄꯤꯈ꯭ꯔꯦ꯫ ꯑꯗꯨꯕꯨ ꯄꯤꯈ꯭ꯔꯤꯕ ꯁ꯭ꯇꯦꯠꯃꯦꯟꯠ ꯑꯗꯨ ꯑꯦꯚꯤꯗꯦꯟꯁ ꯌꯥꯎꯗꯦ, ꯌꯨꯝꯐꯝ ꯌꯥꯎꯗꯕ ꯁ꯭ꯇꯦꯠꯃꯦꯟꯠꯅꯤ ꯍꯥꯏꯕꯤꯈꯤ꯫ ꯑꯗꯨꯕꯨ ꯃꯦꯖꯤꯁꯇ꯭ꯔꯦꯠ ꯑꯃꯒꯤ ꯑꯌꯥꯕ ꯌꯥꯎꯖꯔꯒ ꯀꯟꯁꯔꯟ ꯃꯦꯖꯤꯁꯇ꯭ꯔꯦꯠ ꯑꯃꯒꯤ ꯃꯃꯥꯡꯗ ꯏꯁꯥꯃꯛ ꯁ꯭ꯇꯦꯠꯃꯦꯟꯠ ꯄꯤꯅꯕ ꯁꯦꯝ ꯁꯥꯗꯨꯅ ꯂꯩꯖꯔꯦ꯫ ꯂꯩꯉꯥꯛꯅ ꯑꯌꯥꯕ ꯄꯤꯕꯤꯌꯨ ꯍꯥꯏꯅ ꯂꯩꯈꯤꯗ꯭ꯔꯕꯤ ꯕꯦꯕꯤꯁꯥꯅꯒꯤ ꯑꯄꯣꯛꯄ ꯇꯣꯝꯆꯧꯅ ꯄꯥꯎꯃꯤꯁꯤꯡꯒ ꯎꯅꯕ ꯑꯃꯗ ꯐꯣꯡꯗꯣꯔꯛꯂꯤ꯫ ꯑꯗꯨꯒ ꯕꯦꯕꯤꯁꯥꯅ ꯃꯤꯁꯤꯒꯤ ꯏꯔꯥꯡ ꯂꯩꯍꯜꯂꯤꯕꯁꯤ ꯂꯩꯉꯥꯛꯅꯅꯤ꯫ ꯖꯣꯏꯀꯤꯁꯟ MSRCꯗ ꯑꯦꯐꯤꯗꯦꯚꯤꯠ ꯄꯤꯈꯠꯄꯒꯤ ꯃꯇꯝ ꯁꯥꯡꯗꯣꯛꯈ꯭ꯔꯦ꯫ ꯂꯟꯙꯣꯅꯤ ꯔꯣꯃꯤꯇꯥꯒꯤ ꯕꯦꯜ ꯑꯦꯄ꯭ꯂꯤꯀꯦꯁꯟꯁꯤꯡ ꯋꯤꯗ꯭ꯔꯣ ꯇꯧꯖꯈ꯭ꯔꯦ ꯍꯥꯏꯔꯤ꯫